taibang sare pareki kunthuzam anan chawba sare angapani he taibang semba mapu nahaki thawinsi mihoiba ikhoina khanbana ama mapu nahang tamlambana ama tolabina nai nubi ayaki karamba kari iran langjakhiba leiduna asuk ahakpa chairak ase pibiramliba puba thangba ngamlaroidaba asuk lumlaba polum kaya asiga loinana taibang panbagi minok maisha marak asida icha ani asiga karamna hinghaw haibanu amuktadi khumla ongkaba nangi tang na pangjaba mani ani asina nangu papa papa haina kauraduna teng thana oina kapliba se tadrabarani nahapu amukhanna hala uyararoidaba nahapu amukhanna kaubagi pangal leijadrabi nanai nubi ayhaki haibabu karigumba mathangi mapok ama haibadu leiramlabadi aibu nangi taloi oiba phangba ngamba thauna pangal pinabiyo haiduna mapogi mafamda nizariye nungsi thaba adikku amasung machanapa adikta hamjaki nabakan bakmadi mapuda masakang bagay kawalagana siya diya tunay bagay kisaya bagay aming basing medal pinasukang hindi nakakaliba kawalagana simba loba hinatsa isa asili sinda nang nailang lamang kayo naga marunapang nalang tayo tawag kibahan na sila nang gising thoiraba thawai nilena tingban ang mapugi masay gold umay na ina chikni yata nonga lamdaigi nongpok atiyada thopa thawan michakum kumja lising amaga chamapan marphuga humdoigi November chaitha taraga humdoida kachar karai kandi da leiba konthaujam kanta amadi konthaujam ongbi brajarani anigi ahan ba phangba mapari oina taibang pan phauraki konthaujam anu palem panthau anigi ayukki na korau oi numidangi na thaja oi sagai gi na nungsi maira oi khiba anan machan nupi anandini amadi anuka gi nungsi thoiraba mabung oina taibang sare pharaki konthaujam anan chauba sare pharaktuna mahai masing tamlaba matung masagi sinfam oina kumja lising ani supna marida Central Reserve Police Force da thabak changduna laibaki thaugal tauba haurakhi in kumja lising ani supna nipangi January gi saitha kuntarukta Rongpur gi ningthaujam dipaga loinana yumbal punsida phangda minaduna nungsi khraba machanupi Aditi amasung machanupa Aditta phangjaki mahaki hotnaba kanba amadi mathauda masak khangbagidamak peladuna CRPF ki maikaidagi case award kaya ga loinana commendation medal kaya su phangjaki he athauba poglabadi siba mioibagi lichat asigi licingda nangna imung manung kairoi laikai maruk mapang khuding makputtung oi naramlaga taibang thadokkiba haibasimok khangamdraba kaina maisana iwai inin oiduna asumak leihauragani adubu nangi sengthoiraba thawai mirelna tengban mapugi masai golda nungai na ingna chikna
ꯌꯥꯇꯥꯕ ꯑꯣꯏꯌꯨ ꯍꯥꯏꯗꯨꯅ ꯃꯄꯨꯒꯤ ꯃꯐꯝꯗ ꯑꯃꯨꯛ ꯍꯟꯅ ꯅꯤꯖꯔꯤ꯫ ꯍꯦ ꯅꯣꯡꯗꯝꯕ, ꯀꯔꯤꯅꯣ ꯉꯁꯤ ꯃꯃꯥ ꯑꯩꯒꯤ ꯏꯐꯝꯗ ꯎꯠꯂꯤꯕ ꯃꯇꯧ ꯑꯁꯤꯕꯨ ꯑꯃꯨꯛꯇꯗꯤ ꯇꯥꯛꯄꯤꯔꯝꯃꯨ꯫ ꯏꯆꯥꯒꯤ ꯃꯁꯛ ꯎꯔꯛꯇꯕ ꯅꯨꯃꯤꯠ ꯃꯁꯤꯡ ꯌꯥꯝꯂꯛꯂꯦ꯫ ꯂꯣꯠꯀꯦ ꯍꯥꯏꯗꯨꯅ ꯂꯣꯠꯂꯕꯔ ꯅꯍꯥꯛꯄꯨ? ꯅꯪꯕꯨ ꯍꯜꯂꯛꯄ ꯉꯥꯏꯔꯤꯌꯦ꯫ ꯅꯪꯅ ꯆꯠꯈꯤꯕ ꯃꯥꯏꯀꯩ ꯌꯦꯡꯗꯨꯅ ꯏꯔꯥꯡ ꯄꯤꯈꯝꯅꯕ ꯉꯝꯗꯅ ꯅꯪꯒꯤ ꯏꯃꯥ ꯕꯕꯥꯅ ꯏꯊꯥꯅꯨꯡꯗ ꯆꯦꯠꯅ ꯀꯣꯟꯗꯨꯅ ꯊꯝꯂꯒꯦ꯫ ꯂꯥꯛꯂꯣ ꯒꯕꯥ꯫ ꯑꯉꯛꯄꯅꯤ ꯅꯣꯡꯗꯝꯕꯒꯤ ꯅꯣꯡꯗꯝꯈꯣꯜ꯫ ꯅꯨꯡꯁꯤꯈ꯭ꯔꯕ ꯏꯆꯥ ꯑꯗꯨꯕꯨ ꯊꯥꯕꯨꯝ ꯇꯔꯥ ꯅꯥꯎꯄꯨꯗꯨꯅ ꯌꯣꯛꯆꯔꯛꯄꯒꯤ ꯃꯍꯩ ꯑꯣꯏꯅ ꯏꯊꯥꯅꯨꯡꯗꯒꯤ ꯃꯤꯅꯨꯡꯁꯤ ꯂꯩꯇꯅ ꯁꯦꯠꯇꯨꯅ ꯄꯨꯕꯤꯈꯤꯕ꯫ ꯃꯁꯤꯕꯨ ꯀꯔꯝꯕ ꯆꯥꯡꯌꯦꯡꯅꯣ? ꯃꯁꯤꯕꯨ ꯀꯔꯝꯕ ꯈꯨꯠꯁꯦꯝꯅꯣ? ꯍꯦ ꯅꯣꯡꯗꯝꯕ ꯅꯍꯥꯛꯀꯤ ꯑꯉꯛꯄꯅꯤ ꯍꯦ ꯇꯥꯏꯕꯪ ꯁꯦꯝꯕ ꯃꯄꯨ, ꯅꯍꯥꯛꯀꯤ ꯊꯧꯑꯣꯏꯟꯁꯤ꯫ ꯃꯤꯑꯣꯏꯕ ꯑꯩꯈꯣꯏꯅ ꯈꯟꯕꯅ ꯑꯃ, ꯃꯄꯨ ꯅꯍꯥꯛꯅ ꯇꯝꯂꯝꯕꯅ ꯑꯃ꯫ ꯇꯣꯜꯂꯕꯤ ꯅꯅꯥꯏ ꯅꯨꯕꯤ ꯑꯩꯍꯥꯛꯀꯤ ꯀꯔꯝꯕ ꯀꯔꯤ ꯏꯔꯥꯟ ꯂꯪꯖꯈꯤꯕ ꯂꯩꯗꯨꯅ ꯑꯁꯨꯛ ꯑꯍꯛꯄ ꯆꯩꯔꯥꯛ ꯑꯁꯤ ꯄꯤꯕꯤꯔꯝꯂꯤꯕ? ꯄꯨꯕ ꯊꯥꯡꯕ ꯉꯝꯂꯔꯣꯏꯗꯕ ꯑꯁꯨꯛ ꯂꯨꯝꯂꯕ ꯄꯣꯠꯂꯨꯝ ꯀꯌా ꯑꯁꯤꯒ ꯂꯣꯏꯅꯅ ꯇꯥꯏꯕꯪ ꯄꯥꯟꯕꯒꯤ ꯃꯤꯅꯣꯛ ꯃꯩꯁꯥ ꯃꯔꯛ ꯑꯁꯤꯗ ꯏꯆꯥ ꯑꯅꯤ ꯑꯁꯤꯒ ꯀꯔꯝꯅ ꯍꯤꯡꯍꯧ ꯍꯥꯏꯕꯅꯣ? ꯑꯃꯨꯛꯇꯗꯤ ꯈꯨꯝꯂꯛꯎꯒꯕ꯫ ꯅꯪꯒꯤ ꯇꯥꯡꯅ ꯐꯪꯖꯕ ꯃꯅꯤ ꯑꯅꯤ ꯑꯁꯤꯅ ꯅꯪꯕꯨ ꯄꯄꯥ ꯄꯄꯥ ꯍꯥꯏꯅ ꯀꯧꯔꯗꯨꯅ ꯇꯦꯡꯊꯥꯅ ꯑꯣꯏꯅ ꯀꯞꯂꯤꯕꯁꯦ ꯇꯥꯗ꯭ꯔꯕꯔꯅꯤ ꯅꯍꯥꯛꯄꯨ? ꯑꯃꯨꯛ ꯍꯟꯅ ꯍꯜꯂꯛꯎ ꯌꯥꯔꯔꯣꯏꯗꯕ ꯅꯍꯥꯛꯄꯨ ꯑꯃꯨꯛ ꯍꯟꯅ ꯀꯧꯕꯒꯤ ꯄꯥꯡꯒꯜ ꯂꯩꯖꯗ꯭ꯔꯕꯤ ꯅꯅꯥꯏ ꯅꯨꯕꯤ ꯑꯩꯍꯥꯛꯀꯤ ꯍꯥꯏꯕꯕꯨ ꯀꯔꯤꯒꯨꯝꯕ ꯃꯊꯪꯒꯤ ꯃꯄꯣꯛ ꯑꯃ ꯍꯥꯏꯕꯗꯨ ꯂꯩꯔꯝꯂꯕꯗꯤ ꯑꯩꯕꯨ ꯅꯪꯒꯤ ꯇꯥꯂꯣꯏ ꯑꯣꯏꯕ ꯐꯪꯕ ꯉꯝꯕ ꯊꯧꯅꯥ ꯄꯥꯡꯒꯜ ꯄꯤꯅꯕꯤꯌꯨ ꯍꯥꯏꯗꯨꯅ ꯃꯄꯨꯒꯤ ꯃꯐꯝꯗ ꯅꯤꯖꯔꯤꯌꯦ꯫ ꯅꯣꯡꯉꯥꯜꯂꯝꯗꯥꯏꯒꯤ ꯅꯣꯡꯄꯣꯛ ꯑꯇꯤꯌꯥꯗ ꯊꯣꯛꯄ ꯊꯋꯥꯟ ꯃꯤꯆꯥꯛꯀꯨꯝ ꯀꯨꯝꯖꯥ 1940 ꯅꯕꯦꯝꯕꯔ ꯆꯩꯊꯥ 19 ꯀछꯥꯔ ꯀꯔꯥꯏ ꯀꯥꯟꯗꯤꯗ ꯂꯩꯕ ꯀꯣꯟꯊꯧꯖꯝ ꯀꯥꯟꯇ ꯑꯃꯗꯤ ꯀꯣꯟꯊꯧꯖꯝ ꯑꯣꯡꯕꯤ ꯕ꯭ꯔꯖꯔꯥꯅꯤ ꯑꯅꯤꯒꯤ ꯑꯍꯥꯟꯕ ꯐꯪꯕ ꯃꯄꯥꯔꯤ ꯑꯣꯏꯅ ꯇꯥꯏꯕꯪꯄꯥꯟ ꯐꯥꯎꯔꯛꯈꯤ ꯀꯣꯟꯊꯧꯖꯝ ꯑꯅꯟ꯫ ꯄꯂꯦꯝ ꯄꯟꯊꯧ ꯑꯅꯤꯒꯤ ꯑꯌꯨꯛꯀꯤꯅ ꯀꯣꯔꯧ ꯑꯣꯏ, ꯅꯨꯃꯤꯗꯥꯡꯒꯤನ ꯊꯥꯖ ꯑꯣꯏ, ꯁꯥꯒꯩꯒꯤꯅ ꯅꯨꯡꯁꯤ ꯃꯩꯔꯥ ꯑꯣꯏꯈꯤꯕ ꯑꯅꯟ ꯃꯆꯟ ꯅꯨꯄꯤ ꯑꯅꯟꯗꯤꯅꯤ ꯑꯃꯗꯤ ꯑꯅꯨꯀꯥꯒꯤ ꯅꯨꯡꯁꯤ ꯊꯣꯏꯔꯕ ꯃꯕꯨꯡ ꯑꯣꯏꯅ ꯇꯥꯏꯕꯪ ꯁꯥꯔꯦꯞ ꯐꯥꯔꯛꯈꯤ꯫ ꯀꯣꯟꯊꯧꯖꯝ ꯑꯅꯟ ꯆꯥꯎꯕ ꯁꯥꯔꯦꯞ ꯐꯥꯔꯛꯇꯨꯅ ꯃꯍꯩ ꯃꯁꯤꯡ ꯇꯝꯂꯕ ꯃꯇꯨꯡ ꯃꯁꯥꯒꯤ ꯁꯤꯟꯐꯝ ꯑꯣꯏꯅ ꯀꯨꯝꯖꯥ 2003 ꯁꯦꯟꯇ꯭ꯔꯦꯜ ꯔꯤꯖꯔꯚ ꯄꯨꯂꯤꯁ ꯐꯣꯔꯁꯇ ꯊꯕꯛ ꯆꯪꯗꯨꯅ ꯂꯩꯕꯥꯛꯀꯤ ꯊꯧꯒꯜ ꯇꯧꯕ ꯍꯧꯔꯛꯈꯤ꯫ ꯏꯪ ꯀꯨꯝꯖꯥ 2009ꯒꯤ ꯖꯅꯋꯥꯔꯤꯒꯤ ꯆꯩꯊꯥ 13ꯇ ꯔꯣꯡꯄꯨꯔꯒꯤ ꯅꯤꯡꯊꯧꯖꯝ ꯗꯤꯄꯥꯒ ꯂꯣꯏꯅꯅ ꯌꯨꯝꯕꯥꯜ ꯄꯨꯟꯁꯤꯗ ꯈꯣꯡꯗꯥꯃꯤꯟꯅꯗꯨꯅ ꯅꯨꯡꯁꯤꯈ꯭ꯔꯕ ꯃꯆꯥꯅꯨꯄꯤ ꯑꯗꯤꯇꯤ ꯑꯃꯁꯨꯡ ꯃꯆꯥꯅꯨꯄꯥ ꯑꯗꯤꯇ ꯐꯪꯖꯈꯤ꯫ ꯃꯍꯥꯛꯀꯤ ꯍꯣꯠꯅꯕ ꯀꯟꯕ ꯑꯃꯗꯤ ꯃꯊꯧꯗ ꯃꯁꯛ ꯈꯪꯕꯒꯤꯗꯃꯛ ꯄꯦꯜꯂꯗꯨꯅ CRPFꯀꯤ ꯃꯥꯏꯀꯩꯗꯒꯤ ꯒꯦꯁ ꯑꯦꯋꯥꯔꯗ ꯀꯌꯥꯒ ꯂꯣꯏꯅꯅ ꯀꯃꯦꯟꯗꯦꯁꯟ ꯃꯦꯗꯜ ꯀꯌꯥꯁꯨ ꯐꯪꯖꯈꯤ꯫ ꯍꯦ ꯑꯊꯧꯕ, ꯄꯣꯛꯂꯕꯗꯤ ꯁꯤꯕ ꯃꯤꯑꯣꯏꯕꯒꯤ ꯂꯤꯆꯠꯅꯤ꯫ ꯂꯤꯆꯠ ꯑꯁꯤꯒꯤ ꯂꯤꯆꯤꯡꯗ ꯅꯪꯅ ꯏꯃꯨꯡ ꯃꯅꯨꯡ ꯀꯩꯔꯣꯏ ꯂꯩꯀꯥꯏ ꯃꯔꯨꯞ ꯃꯄꯥꯡ ꯈꯨꯗꯤꯡꯃꯛꯄꯨ ꯇꯨꯡꯑꯣꯏꯅꯔꯝꯂꯒ ꯇꯥꯏꯕꯪ ꯊꯥꯗꯣꯛꯈꯤꯕ ꯍꯥꯏꯕꯁꯤꯃꯛ ꯈꯪꯉꯝꯗ꯭ꯔꯕ ꯀꯥꯏꯅ ꯃꯩꯁꯥꯅ ꯏꯋꯥꯏ ꯏꯅꯤꯟ ꯑꯣꯏꯗꯨꯅ ꯑꯁꯨꯃꯛ ꯂꯩꯍꯧꯔꯒꯅꯤ꯫ ꯑꯗꯨꯕꯨ ꯅꯪꯒꯤ ꯁꯦꯡꯊꯣꯏꯔꯕ ꯊꯋꯥꯏ ꯃꯤꯔꯦꯜꯅ ꯇꯦꯡꯕꯥꯟꯕ ꯃꯄꯨꯒꯤ ꯃꯁꯥꯏꯒꯣꯜꯗ ꯅꯨꯡꯉꯥꯏꯅ ꯏꯪꯅ
ꯏꯪꯅ ꯆꯤꯛꯅ ꯌꯥꯇꯥꯕ ꯑꯣꯏꯌꯨ ꯍꯥꯏꯗꯨꯅ ꯃꯄꯨꯒꯤ ꯃꯐꯝꯗ ꯑꯃꯨꯛ ꯍꯟꯅ ꯅꯤꯖꯔꯤ. ꯍꯦ ꯅꯣꯡꯗꯝꯕ, ꯀꯔꯤꯅꯣ ꯉꯁꯤ ꯃꯃꯥ ꯑꯩꯒꯤ ꯏꯐꯝꯗ ꯎꯠꯂꯤꯕ ꯃꯇꯧ ꯑꯁꯤꯕꯨ ꯑꯃꯨꯛꯇꯗꯤ ꯇꯥꯛꯄꯤꯔꯝꯃꯨ. ꯏꯆꯥꯒꯤ ꯃꯁꯛ ꯎꯔꯛꯇꯕ ꯅꯨꯃꯤꯠ ꯃꯁꯤꯡ ꯌꯥꯝꯂꯛꯂꯤ. ꯅꯣꯡꯉꯥꯜꯂꯝꯗꯥꯏꯒꯤ ꯅꯣꯡꯄꯣꯛ ꯑꯇꯤꯌꯥꯗ ꯊꯣꯛꯄ ꯊꯋꯥꯟꯃꯤꯆꯥꯛꯀꯨꯝ ꯀꯨꯝꯖꯥ 1964ꯒꯤ ꯅꯕꯦꯝꯕꯔ ꯆꯩꯊꯥ 12ꯗ ꯀꯆꯥꯔ ꯀꯔꯥꯏ ꯀꯥꯟꯗꯤꯗ ꯂꯩꯕ ꯀꯣꯟꯊꯧꯖꯝ ꯀꯥꯟꯇ ꯑꯃꯗꯤ ꯀꯣꯟꯊꯧꯖꯝ ꯑꯣꯡꯕꯤ ꯕ꯭ꯔꯖꯔꯥꯅꯤ ꯑꯅꯤꯒꯤ ꯑꯍꯥꯟꯕ ꯐꯪꯕ ꯄꯂꯦꯝ ꯄꯟꯊꯧ ꯑꯅꯤꯒꯤ ꯑꯌꯨꯛꯀꯤꯅ ꯀꯣꯔꯧ ꯑꯣꯏ, ꯅꯨꯃꯤꯗꯥꯡꯒꯤꯅ ꯊꯥꯖ ꯑꯣꯏ, ꯁꯥꯒꯩꯒꯤꯅ ꯅꯨꯡꯁꯤ ꯃꯩꯔꯥ ꯑꯣꯏꯈꯤꯕ ꯑꯅꯟ, ꯃꯆꯟꯅꯨꯄꯤ ꯑꯅꯟꯗꯤꯅꯤ ꯑꯃꯗꯤ ꯑꯅꯨꯀꯥꯒꯤ ꯅꯨꯡꯁꯤ ꯊꯣꯏꯔꯕ ꯃꯕꯨꯡ ꯑꯣꯏꯅ ꯇꯥꯏꯕꯪ ꯁꯔꯦꯞ ꯐꯥꯔꯛꯈꯤ. ꯅꯤꯡꯊꯧꯖꯝ ꯑꯅꯟ ꯆꯥꯎꯕ ꯁꯥꯔꯦꯞ ꯐꯥꯔꯛꯇꯨꯅ ꯃꯍꯩ ꯃꯁꯤꯡ ꯇꯝꯂꯕ ꯃꯇꯨꯡ ꯃꯁꯥꯒꯤ ꯁꯤꯟꯐꯝ ꯑꯣꯏꯅ ꯀꯨꯝꯖꯥ 2004ꯗ ꯁꯦꯟꯇ꯭ꯔꯦꯜ ꯔꯤꯖꯔꯚ ꯄꯨꯂꯤꯁ ꯐꯣꯔꯁꯇ ꯊꯕꯛ ꯆꯪꯗꯨꯅ ꯂꯩꯕꯥꯛꯀꯤ ꯊꯧꯒꯜ ꯇꯧꯕ ꯍꯧꯔꯛꯈꯤ. ꯏꯪ ꯀꯨꯝꯖꯥ 2004ꯒꯤ ꯖꯅꯋꯥꯔꯤꯒꯤ ꯆꯩꯊꯥ 16ꯗ ꯔꯣꯡꯄꯨꯔꯒꯤ ꯅꯤꯡꯊꯧꯖꯝ ꯗꯤꯄꯥꯒ ꯂꯣꯏꯅꯅ ꯌꯨꯝꯕꯥꯜ ꯄꯨꯟꯁꯤꯗ ꯈꯨꯟꯗꯥꯃꯤꯟꯅꯗꯨꯅ ꯅꯨꯡꯁꯤꯈ꯭ꯔꯕ ꯃꯆꯥꯅꯨꯄꯤ ꯑꯗꯤꯇꯤ ꯑꯃꯁꯨꯡ ꯃꯆꯥꯅꯨꯄꯥ ꯑꯗꯤꯠꯇ ꯐꯔꯕ ꯄꯨꯡꯐꯝꯂꯦꯟꯁꯤꯗ ꯂꯩꯈꯤꯗ꯭ꯔꯕ ꯏꯅꯥꯎ ꯀꯣꯟꯊꯧꯖꯝ ꯑꯍꯟꯒꯤ ꯑꯁꯤ ꯆꯥꯗ ꯅꯨꯃꯤꯠꯁꯤꯗ ꯂꯩꯍꯧꯔꯤꯕ ꯏꯃꯨꯡ ꯃꯅꯨꯡ ꯄꯨꯝꯅꯃꯛꯁꯤꯅ ꯏꯆꯥꯒꯤꯗꯃꯛꯇꯅꯤ ꯍꯥꯏꯗꯅ ꯉꯝꯖꯕ ꯈꯔꯇꯪ ꯃꯃꯥꯒꯤ ꯐꯝꯗ ꯀꯠꯆꯕꯁꯤ ꯃꯁꯤꯗ ꯃꯁꯤꯒꯤ ꯅꯨꯡꯁꯤꯖꯔꯕ ꯏꯀꯥꯏ ꯈꯨꯝꯅꯅꯤꯡꯉꯥꯏ ꯃꯁꯛ ꯑꯣꯏꯔꯕ ꯂꯝ ꯂꯝ ꯀꯌꯥꯗꯒꯤ ꯂꯦꯡꯕꯤꯔꯛꯏꯕ ꯑꯣꯖꯥꯁꯤꯡ ꯑꯗꯨꯒ ꯂꯣꯏꯅꯅ ꯈꯨꯡꯒꯪꯁꯤꯒꯤ ꯊꯪꯅꯅ ꯂꯩꯔꯤꯕ ꯀꯩꯔꯣꯜ ꯂꯩꯀꯥꯏꯒꯤ ꯑꯣꯖꯥꯁꯤꯡ, ꯃꯔꯨꯞ ꯃꯄꯤꯖꯥ, ꯏꯆꯤꯟ ꯏꯅꯥꯎꯁꯤꯡ, ꯏꯃꯥ ꯏꯕꯦꯟ ꯏꯆꯟ ꯏꯆꯥꯁꯤꯡ ꯃꯐꯝꯗ ꯂꯩꯈꯤꯗ꯭ꯔꯕ ꯏꯅꯥꯎꯅ ꯇꯧꯕꯤꯔꯝꯕ ꯊꯕꯛ ꯊꯧꯔꯝ ꯀꯌꯥꯒꯤ ꯑꯗꯨꯒꯨꯝꯂꯕ ꯋꯥꯀꯠꯆꯤ ꯑꯃ ꯑꯩꯒꯤ ꯏꯅꯥꯎꯅ ꯑꯇꯣꯞꯄꯤꯅꯕꯒꯤꯗꯃꯛ ꯃꯌꯥꯝꯒꯤ ꯃꯐꯝꯗ ꯀꯠꯆꯔꯤ. ꯑꯍꯥꯟꯕꯃꯛꯇꯗ ꯅꯍꯥꯟꯂꯣꯃꯤ ꯃꯔꯨꯞ ꯀ꯭ꯂꯕ ꯀꯣꯔꯩ ꯀꯥꯟꯗꯤꯒꯤ ꯃꯥꯏꯀꯩꯗꯒꯤ ꯉꯁꯤꯒꯤ ꯑꯩꯈꯣꯏꯒꯤ ꯌꯥꯝꯅꯃꯛ ꯂꯥꯏꯕꯛ ꯊꯤꯔꯕ ꯑꯩꯈꯣꯏꯒꯤ ꯏꯆꯤꯟ ꯏꯅꯥꯎ ꯑꯃ ꯑꯩꯈꯣꯏꯒꯤ ꯏꯔꯛꯇꯒꯤ ꯇꯥꯏꯕꯪ ꯊꯥꯗꯣꯛꯇꯨꯅ ꯆꯠꯈꯤꯕꯒꯤ 19ꯅꯤ ꯆꯟꯕ ꯁꯥꯅꯥꯗ ꯀꯔꯃꯒꯤ ꯊꯧꯔꯝꯁꯤꯗ ꯀꯤꯔꯇꯣꯟꯁꯤꯗ ꯂꯦꯡꯁꯤꯟꯕꯤꯔꯤꯕ ꯏꯀꯥꯏ ꯈꯨꯝꯅꯖꯔꯕ ꯕ꯭ꯔꯥꯍꯃꯟ ꯕꯩꯁꯅꯣꯞ, ꯑꯣꯖꯥ ꯂꯥꯏꯒꯨꯔꯨ, ꯏꯃꯥ ꯏꯕꯦꯟ ꯃꯔꯨꯞ ꯃꯄꯤꯖꯥ ꯈꯨꯗꯤꯡꯃꯛꯄꯨ ꯏꯀꯥꯏ ꯈꯨꯝꯅꯕ ꯎꯠꯆꯔꯤ. ꯑꯩꯈꯣꯏꯒꯤ ꯂꯩꯈꯤꯗ꯭ꯔꯕꯗ ꯅꯍꯥꯟꯂꯣꯃꯤ ꯃꯔꯨꯞꯀꯤ ꯃꯥꯏꯀꯩꯗꯒꯤ ꯀꯠꯆꯕ ꯆꯦꯔꯣꯜꯁꯤꯃꯇꯪ ꯃꯌꯥꯝꯗ ꯄꯥꯊꯣꯛꯆꯕꯒꯤ ꯈꯨꯗꯣꯡꯆꯥꯕꯗꯨ ꯂꯧꯖꯒꯦ. ꯈꯝꯅꯨꯡ ꯁꯋꯥ ꯇꯥꯟꯈ꯭ꯔꯕ ꯀꯣꯟꯊꯧꯖꯝ ꯑꯅꯟꯒꯤ ꯃꯐꯝꯗ ꯀꯠꯆꯕ. ꯅꯣꯡꯉꯥꯜꯂꯝꯗꯥꯏꯒꯤ ꯅꯣꯡꯄꯣꯛ ꯑꯇꯤꯌꯥꯗ ꯊꯣꯛꯄ ꯑꯔꯪꯕ ꯊꯋꯥꯟꯃꯤꯆꯥꯛꯀꯨꯝ ꯀꯨꯝꯖꯥ 1994ꯒꯤ ꯅꯕꯦꯝꯕꯔ ꯆꯩꯊꯥ 12ꯒꯤ ꯌꯥꯏꯐ ꯄꯨꯡꯐꯝ ꯑꯃꯗ ꯀꯁꯥꯔ ꯀꯣꯔꯣꯏ ꯀꯥꯟꯗꯤꯗ ꯂꯩꯕ ꯀꯣꯟꯊꯧꯖꯝ ꯀꯥꯟꯇ ꯑꯃꯗꯤ ꯀꯣꯟꯊꯧꯖꯝ ꯑꯣꯡꯕꯤ ꯕ꯭ꯔꯖꯔꯥꯅꯤ ꯑꯅꯤꯒꯤ ꯑꯍꯥꯟꯕ ꯐꯪꯖꯕ ꯃꯄꯥꯔꯤ ꯑꯣꯏꯅ ꯇꯥꯏꯕꯪ ꯐꯥꯎꯔꯛꯈꯤ ꯀꯣꯟꯊꯧꯖꯝ ꯑꯅꯟ. ꯄꯂꯦꯝ ꯄꯟꯊꯧ ꯑꯅꯤꯒꯤꯅ ꯑꯌꯨꯛꯀꯤꯅ ꯀꯣꯔꯧ ꯑꯣꯏ, ꯅꯨꯃꯤꯗꯥꯡꯒꯤꯅ ꯊꯥꯖ ꯑꯣꯏ, ꯁꯥꯒꯩꯒꯤꯅ ꯅꯨꯡꯁꯤ ꯃꯩꯔꯥ ꯑꯣꯏꯔꯤꯕ ꯑꯅꯟ, ꯃꯆꯟꯅꯨꯄꯤ ꯑꯅꯟꯗꯤꯅꯤ ꯑꯃꯗꯤ ꯑꯅꯨꯀꯥꯒꯤ ꯅꯨꯡꯁꯤ ꯊꯣꯏꯔꯕ ꯃꯕꯨꯡ ꯑꯣꯏꯅ ꯆꯥꯎꯕ ꯁꯔꯦꯞ ꯐꯥꯔꯛꯈꯤ. ꯃꯍꯥꯛꯅ ꯑꯍꯥꯟꯕ ꯁꯤꯟꯗꯝ ꯑꯣꯏꯅ ꯈꯨꯡꯒꯪꯒꯤ 537 ꯅꯝꯕꯔ ꯀꯣꯔꯩ ꯀꯥꯟꯗꯤ LP ꯁ꯭ꯀꯨꯜꯗꯒꯤ ꯃꯍꯩ ꯇꯝꯕ ꯍꯧꯈꯤ ꯑꯃꯗꯤ ꯀꯣꯔꯩ ꯀꯥꯟꯗꯤ ꯄꯕ꯭ꯂꯤꯛ ꯍꯥꯏ ꯁ꯭ꯀꯨꯜꯗꯒꯤ ꯃꯦꯇ꯭ꯔꯤꯛ ꯄꯥꯁ ꯇꯧꯈꯤ. ꯄꯨꯟꯁꯤꯒꯤ ꯁꯤꯟꯐꯝ ꯑꯣꯏꯅ ꯀꯨꯝꯖꯥ 2004ꯗ ꯁꯦꯟꯇ꯭ꯔꯦꯜ ꯔꯤꯖꯔꯚ ꯄꯨꯂꯤꯁ ꯐꯣꯔꯁ CRPFꯇ ꯊꯕꯛ ꯆꯪꯗꯨꯅ ꯂꯩꯕꯥꯛꯀꯤ ꯊꯧꯒꯥꯏꯗ ꯀꯠꯊꯣꯛꯈꯤꯕ ꯍꯦ ꯑꯊꯣꯏꯕ. ꯀꯨꯝꯖꯥ 2005ꯒꯤ ꯖꯅꯋꯥꯔꯤꯒꯤ ꯆꯩꯊꯥ 16ꯇ ꯔꯣꯡꯄꯨꯔꯒꯤ ꯅꯤꯡꯊꯧꯖꯝ ꯗꯤꯄꯥꯒ ꯌꯨꯝꯕꯥꯟ ꯄꯨꯟꯁꯤꯗ ꯈꯨꯡꯗꯥꯃꯤꯟꯅꯗꯨꯅ ꯀꯣꯟꯊꯧꯖꯝ ꯑꯗꯤꯇꯤ ꯆꯅꯨ ꯑꯃꯗꯤ ꯀꯣꯟꯊꯧꯖꯝ ꯑꯗꯤꯠꯇ ꯑꯅꯤꯒꯤ ꯂꯥꯏꯕꯛ ꯐꯕ ꯃꯄꯥ ꯑꯃꯁꯨ ꯑꯣꯏꯈꯤꯕꯅꯤ. ꯅꯍꯥꯛꯇꯤ ꯍꯣꯠꯅꯕ ꯀꯟꯕ ꯑꯃꯗꯤ ꯃꯊꯧꯗ ꯃꯁꯛ ꯈꯪꯕ ꯃꯤꯁꯛ ꯑꯃꯁꯨ ꯑꯣꯏꯈꯤꯕꯅ ꯅꯍꯥꯛꯀꯤ ꯊꯕꯛ ꯊꯧꯔꯝꯁꯤꯡꯗ ꯁꯤꯡꯊꯥꯔꯗꯨꯅ CRPFꯀꯤ ꯃꯥꯏꯀꯩꯗꯒꯤ ꯀꯦꯁ ꯔꯤꯋꯥꯔꯗ ꯀꯌꯥꯒ ꯂꯣꯏꯅꯅ ꯀꯃꯦꯟꯗꯦꯁꯟ ꯃꯦꯗꯜ ꯀꯌꯥꯅ ꯅꯍꯥꯛꯀꯤ ꯌꯨꯅꯤꯐꯣꯔꯝꯒꯤ ꯂꯩꯇꯦꯡ ꯑꯣꯏꯈꯤꯕꯅꯤ. ꯍꯦ ꯅꯨꯡꯁꯤ ꯊꯣꯏꯔꯕ, ꯅꯍꯥꯛꯅ ꯂꯦꯡꯂꯤ ꯄꯥꯜꯂꯤꯕ ꯇꯥꯏꯕꯪꯕꯨ ꯅꯥꯊꯩꯔꯝꯂꯒ
खमनुंग सवा तान खरबदा नहाकी पलेम पंथौ नरोय ननाव नहाकी लोइनबी अमदी पिकलिब नचा अनीना तेंथा ना ओइना कपली खुदांग पिफम कंगदब मखै थमोय कायना लेली हे थोय हेनबा खुंगंग असिबु नाकोनबिरिबा लाइनिंगथौ खोरी फाबगी हराव मथोय काबा तानफम खुदिंग हराव बुंग नहाकना नोकमीबा माइथोंग पुदुना खुंजा मयाम पुन्ना जगोय सातेक तमीनखिबा सरुक यामीनखिबा मितकुपसिंग अदु निंगसिंग पोमाय नुंगदा असुमक लेंगदन लेहौरगनिदो हे अथौबा पोकलबदी सीबा मियोइबगी लिचतनी लिचत असिगी लिचिंगदन हाकना मनुंग मतम चादना इमुंग मनुंग कैरोय लेकाय मरुप मपिजा खुदिंग मकु तुंगोय नरमलगा ताइबंग थादोखिबा हाइबसिमक खांगमद्रब काइना मैसाना इवाय इनिल नाइदुना लेहौरी असुमक लेहौरगनी अदुबु नहा की थवाई मिरेलना असीबगी लाई लैनुंग थोंगारेल की मसाई गोंदबु ओइरो नत्रगना श्री कृष्ण की मसाई गोंदबु ओइरो नुंगाइना यताबियुको हे थमोय चावबा ngasi nahakna lekhidabagi tarahumdoi ni chanba lana thauramsida seng thoiraba nahaki mirelna lairei pa ki lomba naidaba lekol nungdunda nokna khena nungaina lehen binaba wang thoiraba isor mahaki maphamda mitlu pirang piroina na nahalomi marup koroi kandina thamoi sengna punem jari nahak leibiyu ko ingna chikna mapugi seng thoiraba lekol nungduda mathang asidi inbiriba khwaitana namuktang lepkhat piraga lekhidrabagi thawai mirelna isorge phamda ingna chingna layunabagi damak minute amatang tuminna lepminasi yalas simtang kan Sige, eh di pan aku piche club piche